ꯆꯠꯂꯤꯕ ꯆꯍꯤ ꯑꯁꯤꯒꯤ ꯍꯧꯈꯤꯕ ꯖꯨꯂꯥꯏꯒꯤ ꯇꯥꯡ 23ꯗꯒꯤ ꯍꯧꯗꯨꯅ ꯀ꯭ꯋꯥꯛꯇꯥꯗ ꯂꯩꯔꯤꯕ ꯀ꯭ꯋꯥꯛꯇꯥꯒꯤ CSOꯁꯤꯡ ꯑꯃꯗꯤ ꯏꯃꯥꯂꯨꯞꯁꯤꯡꯅ ꯂꯝꯀꯥ ꯄꯦꯟ ꯁꯣꯁꯥꯏꯇꯤꯒꯤ ꯃꯊꯛꯇ ꯃꯈꯜ ꯑꯃꯠꯇꯒꯤ ꯀ꯭ꯋꯥ ꯃꯅꯥ ꯄꯨꯊꯣꯛ ꯄꯨꯁꯤꯟ ꯇꯧꯕ ꯌꯥꯔꯣꯏ ꯍꯥꯏꯗꯨꯅ ꯑꯊꯤꯡꯕ ꯊꯝꯂꯤꯉꯩ ꯆꯩꯔꯛꯇ ꯉꯔꯥꯡ ꯆꯨꯔꯆꯥꯟꯄꯨꯔꯗꯒꯤ ꯖꯔꯃꯟ ꯔꯣꯗ ꯍꯥꯏꯅ ꯈꯪꯅꯔꯤꯕ ꯑꯔꯣꯟꯕ ꯂꯝꯕꯤ ꯑꯁꯤꯗ ꯀ꯭ꯋꯥ ꯃꯅꯥ ꯄꯨꯔꯛꯄꯒꯤ ꯄꯥꯎ ꯐꯪꯕꯗꯒꯤ ꯑꯅꯨꯜ ꯕꯤꯁꯅꯨꯄꯨꯔ ꯗꯤꯁꯇ꯭ꯔꯤꯛ ꯀ꯭ꯋꯥꯛꯇꯥ ꯕ꯭ꯔꯥꯟꯆꯅ ꯐꯥꯕ ꯉꯝꯈꯤ꯫ ꯃꯔꯝ ꯑꯗꯨꯅ ꯆꯨꯔꯆꯥꯟꯄꯨꯔꯗꯒꯤ ꯃꯈꯜ ꯑꯃꯠꯇꯒꯤ ꯀ꯭ꯋꯥ ꯃꯅꯥ ꯄꯨꯊꯣꯛ ꯄꯨꯁꯤꯟ ꯇꯧꯕꯗ ꯑꯊꯤꯡꯕ ꯊꯝꯂꯦ ꯍꯥꯏꯅ ꯑꯄꯨꯟꯕ ꯅꯨꯄꯤ ꯂꯨꯞ ꯑꯅꯨꯜ ꯕꯤꯁꯅꯨꯄꯨꯔ ꯗꯤꯁꯇ꯭ꯔꯤꯛ ꯀ꯭ꯋꯥꯛꯇꯥ ꯕ꯭ꯔꯥꯟꯆꯀꯤ ꯁꯦꯀ꯭ꯔꯦꯇꯔꯤ ꯔꯥꯖꯤꯌꯥꯅ ꯑꯅꯨꯜ ꯀ꯭ꯋꯥꯛꯇꯥ ꯕ꯭ꯔꯥꯟꯆꯅ ꯁꯤꯟꯗꯨꯅ ꯉꯁꯤ ꯀ꯭ꯋꯥꯛꯇꯥꯗ ꯄꯥꯡꯊꯣꯛꯄ ꯄꯥꯎꯒꯤ ꯃꯤꯐꯝ ꯑꯃꯗ ꯐꯣꯡꯗꯣꯔꯛꯂꯤ꯫ ꯃꯍꯥꯛꯅ ꯃꯈꯥ ꯇꯥꯈꯤꯕꯗ ꯆꯨꯔꯆꯥꯟꯄꯨꯔꯗꯒꯤ ꯃꯈꯜ ꯑꯃꯠꯇꯒꯤ ꯀ꯭ꯋꯥ ꯃꯅꯥ ꯄꯨꯊꯣꯛ ꯄꯨꯁꯤꯟ ꯇꯧꯕꯗ ꯑꯊꯤꯡꯕ ꯊꯝꯂꯤꯕ ꯑꯁꯤꯗ ꯀꯔꯤꯒꯨꯝꯕ ꯑꯊꯤꯡꯕ ꯑꯁꯤꯒꯤ ꯃꯥꯌꯣꯛꯇ ꯀꯅꯥꯒꯨꯝꯕꯅ ꯊꯕꯛ ꯇꯧꯔꯛꯂꯕꯗꯤ ꯃꯗꯨꯗ ꯊꯣꯔꯛꯄ ꯑꯐ ꯐꯠꯇꯒꯤ ꯗꯥꯏꯇ ꯈꯨꯗꯤꯡꯃꯛ ꯃꯁꯥ ꯃꯁꯥꯅ ꯄꯨꯖꯒꯗꯕꯅꯤ ꯍꯥꯏꯈꯤ꯫ ꯆꯨꯔꯆꯥꯟꯄꯨꯔꯗꯒꯤ ꯃꯅꯥ ꯊꯤꯡꯗꯨꯅ ꯑꯩꯈꯣꯏꯒꯤ ꯀꯧꯇꯥ ꯂꯝꯕꯤ ꯆꯠꯄꯁꯦ ꯊꯤꯡꯗꯨꯅꯗ ꯂꯥꯛꯄꯅꯤ꯫ ꯑꯗꯨꯕꯨ ꯉꯔꯥꯡ ꯏꯈꯪ ꯈꯪꯍꯧꯗꯅ ꯖꯔꯃꯟ ꯔꯣꯗꯇ ꯃꯅꯥꯁꯦ ꯄꯨꯔꯛꯑꯦ ꯍꯥꯏꯕ ꯇꯥꯕꯗꯒꯤ ꯑꯩꯈꯣꯏ ꯀꯧꯇꯥ ꯃꯩꯔꯥ ꯄꯥꯏꯕꯤꯅ ꯑꯃꯁꯨꯡ ꯕꯤꯁꯦꯟꯄꯨꯔ ꯗꯤꯁꯇ꯭ꯔꯤꯛꯀꯤ ꯃꯩꯔꯥ ꯄꯥꯏꯕꯤꯅ ꯐꯥꯖꯕꯅꯤ꯫ ꯐꯥꯕꯁꯦ ꯃꯈꯥ ꯇꯥꯅ ꯄꯨꯔꯛꯄ ꯇꯥꯔꯕꯗꯤ ꯐꯠꯇꯒꯤ ꯗꯥꯏꯇ ꯅꯁꯥ ꯅꯁꯥꯅ ꯄꯨꯒꯗꯕꯅꯤ, ꯄꯨꯕꯤꯒꯅꯨ